ꯀ꯭ꯋꯥꯛꯇꯥꯗ ꯂꯩꯉꯥꯛꯀꯤ ꯍꯥꯌꯔ ꯁꯦꯀꯦꯟꯗꯔꯤ ꯁ꯭ꯀꯨꯜ ꯑꯃꯠꯇ ꯂꯩꯇꯕꯗꯒꯤ ꯂꯩꯉꯥꯛꯀ ꯇꯥꯟꯅꯔꯒ ꯀ꯭ꯋꯥꯛꯇꯥ ꯍꯥꯏ ꯁ꯭ꯀꯨꯜ ꯑꯁꯤ ꯍꯥꯌꯔ ꯁꯦꯀꯦꯟꯗꯔꯤꯒꯤ ꯊꯥꯛꯇ ꯑꯣꯟꯈꯠꯅꯕ ꯍꯣꯠꯅꯔꯤꯕ ꯑꯁꯤ ꯃꯄꯨꯡ ꯐꯥꯍꯟꯁꯤ ꯍꯥꯏꯅ ꯀ꯭ꯋꯥꯛꯇꯥ Higher Secondary School Construction Committeeꯒꯤ ꯃꯥꯏꯀꯩꯗꯒꯤ ꯐꯣꯡꯗꯣꯔꯛꯂꯤ꯫ ꯋꯥꯐꯝ ꯑꯁꯤ ꯀ꯭ꯋꯥꯛꯇꯥ Higher Secondary School Construction Committeeꯅ ꯁꯤꯟꯗꯨꯅ ꯄꯥꯡꯊꯣꯛꯄ ꯄꯥꯎꯒꯤ ꯃꯤꯐꯝ ꯑꯃꯗ ꯐꯣꯡꯗꯣꯛꯈꯤꯕꯅꯤ꯫ ꯀ꯭ꯋꯥꯛꯇꯥ ꯕꯖꯥꯔꯗ ꯄꯥꯡꯊꯣꯛꯈꯤꯕ ꯄꯥꯎꯒꯤ ꯃꯤꯐꯝ ꯑꯗꯨꯗ ꯁꯔꯨꯛ ꯌꯥꯈꯤꯕ ꯑꯣꯖꯥ ꯖꯤꯌꯥꯎꯗꯤꯟꯅ ꯍꯥꯏ, ꯍꯥꯏ ꯁ꯭ꯀꯨꯜ ꯑꯃꯗ ꯔꯨꯝ 17ꯇꯒꯤ ꯇꯥꯗꯅ ꯂꯩꯒꯗꯕ ꯑꯗꯨ ꯀ꯭ꯋꯥꯛꯇꯥ ꯍꯥꯏ ꯁ꯭ꯀꯨꯜꯗꯤ ꯔꯨꯝ 11 ꯈꯛꯇꯃꯛ ꯂꯩ꯫ ꯑꯃꯔꯣꯝꯗ ꯍꯥꯏ ꯁ꯭ꯀꯨꯜꯒꯤ ꯀꯦꯝꯄꯁ ꯑꯁꯤ ꯄꯤꯛꯃꯟꯕꯅ ꯍꯥꯌꯔ ꯁꯦꯀꯦꯟꯗꯔꯤ ꯁ꯭ꯀꯨꯜ ꯑꯣꯟꯈꯠꯅꯕ ꯍꯣꯠꯅꯕꯗ ꯇꯉꯥꯏꯐꯗꯅ ꯄꯣꯏꯟꯠ 126ꯀꯤ ꯃꯐꯝ ꯑꯃ ꯗꯔꯀꯥꯔ ꯂꯩꯕꯗꯒꯤ ꯃꯤꯌꯥꯝꯅ ꯂꯩꯔꯒ ꯕꯤꯜꯗꯤꯡ ꯁꯥꯕꯒꯤ ꯊꯕꯛ ꯄꯥꯏꯈꯠꯄꯅꯤ꯫ ꯀ꯭ꯋꯥꯛꯇꯥ ꯍꯥꯏ ꯁ꯭ꯀꯨꯜꯒꯤ ꯃꯐꯝ ꯑꯁꯤ ꯌꯣꯟꯊꯣꯛꯄ ꯂꯩꯇꯦ꯫ ꯍꯧꯖꯤꯛꯁꯨ ꯍꯥꯏ ꯁ꯭ꯀꯨꯜꯒꯤ ꯀ꯭ꯂꯥꯁ ꯑꯗꯨꯃꯛ ꯆꯠꯊꯔꯤ꯫ ꯑꯗꯨꯕꯨ ꯀꯔꯝꯕ ꯃꯔꯝꯗꯒꯤ ꯁ꯭ꯀꯨꯜ ꯑꯁꯤꯒꯤ ꯃꯇꯥꯡꯗ RTI ꯊꯥꯔꯛꯂꯤꯕꯅꯣ ꯍꯥꯏꯅ ꯃꯍꯥꯛꯅ ꯍꯪꯈꯤ꯫ ꯆꯍꯤ ꯈꯨꯗꯤꯡꯒꯤ ꯀ꯭ꯋꯥꯛꯇꯥꯗ ꯀ꯭ꯂꯥꯁ 10 ꯄꯥꯁ ꯇꯧꯕ ꯃꯍꯩꯔꯣꯏ 200ꯒꯤ ꯃꯊꯛ ꯑꯣꯏ, ꯑꯗꯨꯕꯨ ꯀ꯭ꯂꯥꯁ 12 ꯄꯥꯁ ꯇꯧꯕꯗꯤ 50 ꯐꯥꯎꯕ ꯁꯨꯗ꯭ꯔꯤꯕ ꯑꯁꯤ ꯀꯔꯤꯒꯤꯅꯣ ꯍꯥꯏꯅ ꯍꯪꯂꯗꯨꯅ ꯃꯍꯥꯛꯅ ꯍꯥꯏ, ꯀ꯭ꯋꯥꯛꯇꯥꯗ ꯍꯥꯌꯔ ꯁꯦꯀꯦꯟꯗꯔꯤ ꯁ꯭ꯀꯨꯜ ꯂꯩꯇꯕꯗꯒꯤ ꯃꯍꯩꯔꯣꯏ ꯀꯌꯥ ꯆꯍꯤ ꯈꯨꯗꯤꯡꯒꯤ ꯁ꯭ꯀꯨꯜ ꯗ꯭ꯔꯣꯞ ꯑꯥꯎꯠ ꯇꯧꯔꯛꯂꯤꯕ ꯑꯁꯤ ꯊꯣꯛꯇꯅꯕ ꯍꯣꯠꯅꯕꯒ ꯂꯣꯏꯅꯅ ꯀ꯭ꯋꯥꯛꯇꯥꯗ ꯍꯥꯌꯔ ꯁꯦꯀꯦꯟꯗꯔꯤ ꯁ꯭ꯀꯨꯜ ꯑꯃ ꯊꯝꯅꯕ ꯍꯣꯠꯅꯔꯤꯕ ꯑꯁꯤ ꯃꯥꯏ ꯄꯥꯛꯅꯕ ꯍꯣꯠꯅꯁꯤ꯫ ꯃꯁꯤꯗ ꯑꯌꯦꯠ ꯑꯄꯟ ꯑꯃꯗꯤ ꯑꯀꯥꯏꯕ ꯄꯤꯕꯤꯒꯅꯨ ꯑꯃꯗꯤ ꯄꯣꯂꯤꯇꯤꯀꯦꯜꯒꯤ ꯑꯈꯨꯕ ꯃꯤꯠꯌꯦꯡ ꯆꯪꯕꯤꯒꯅꯨ ꯍꯥꯏꯅ ꯃꯍꯥꯛꯅ ꯃꯈꯥ ꯇꯥꯈꯤ꯫ MLAꯅ ꯂꯝ ꯍꯨꯔꯥꯜꯂꯒ ꯌꯣꯜꯂꯤ ꯈꯣꯠꯂꯤ ꯍꯥꯏꯕꯁꯦ ꯀꯔꯤꯒꯨꯝꯕ ꯑꯝꯇ ꯃꯔꯤ ꯂꯩꯅꯗꯦ꯫ MLAꯗꯤ ꯌꯥꯔꯒꯗꯤ ꯅꯣꯏ ꯀꯃꯤꯇꯤ ꯃꯌꯥꯝꯅ ꯇꯧꯒꯦ ꯍꯥꯏꯕꯗꯨꯗ ꯑꯩꯁꯨ ꯃꯇꯦꯡ ꯄꯥꯡꯖꯒꯦ, ꯄꯩꯁꯥ ꯅꯨꯡꯁꯥꯒꯤ ꯑꯋꯥꯠꯄ ꯂꯩꯔꯁꯨ ꯑꯩ ꯄꯤꯖꯒꯦ꯫ ꯅꯈꯣꯏꯅ ꯍꯥꯏꯔꯤꯕ ꯄꯩꯁꯥꯁꯤ ꯄꯨꯊꯣꯛꯄꯗ ꯅꯣꯏꯅ ꯈꯔ ꯋꯥꯔꯁꯨ ꯑꯩꯁꯨ ꯑꯩꯒꯤ ꯐꯟꯗꯒꯤ ꯑꯩꯁꯨ ꯅꯠꯇ꯭ꯔꯒ ꯑꯩ ꯄ꯭ꯔꯥꯏꯚꯦꯠ ꯑꯣꯏꯔꯁꯨ ꯑꯩ ꯃꯇꯦꯡ ꯄꯥꯡꯖꯒꯦ, ꯍꯥꯌꯔ ꯁꯦꯀꯦꯟꯗꯔꯤ ꯑꯃꯗꯤ ꯑꯣꯏꯍꯟꯁꯤ ꯍꯥꯏꯅ ꯍꯥꯏꯖꯕꯗꯨꯅꯤ꯫ MLAꯁꯨ ꯑꯇꯩ ꯀꯩꯁꯨ ꯂꯩꯇꯦ꯫ ꯍꯥꯏꯔꯤꯁꯤꯗ ꯑꯩꯈꯣꯏ ꯔꯥꯖꯅꯤꯇꯤꯒꯤ ꯑꯣꯏꯕ ꯑꯃꯐꯥꯎ ꯌꯥꯎꯗꯦ꯫ ꯀ꯭ꯋꯥꯛꯇꯥꯒꯤ CSO club organisation ꯄꯨꯝꯅꯃꯛꯅ ꯄꯨꯟꯁꯤꯜꯂꯒ ꯍꯥꯏꯔꯤꯕ ꯊꯕꯛꯁꯤ ꯇꯧꯃꯤꯟꯅꯕꯅꯦꯕ꯫ ꯑꯣꯖꯥ ꯑꯃ ꯑꯣꯏꯅ ꯑꯃꯁꯨꯡ ꯁ꯭ꯀꯨꯜ ꯀꯟꯁꯇ꯭ꯔꯛꯁꯟ ꯀꯃꯤꯇꯤꯅꯦꯅ ꯑꯩꯈꯣꯏ ꯂꯣꯀꯦꯜꯒꯤ ꯕꯣꯗꯤ ꯈꯔꯅ ꯁꯦꯝꯃꯤꯕ ꯑꯦꯛꯖꯤꯀ꯭ꯌꯨꯇꯤꯚ ꯕꯣꯗꯤꯒꯤ ꯃꯦꯝꯕꯔ ꯑꯃ ꯑꯣꯏꯅ ꯑꯩꯅ ꯃꯦꯗꯤꯌꯥꯒꯤ ꯊꯣꯡꯗ ꯑꯃꯁꯨꯡ ꯃꯅꯤꯄꯨꯔ ꯁꯔꯀꯥꯔꯗ ꯑꯩꯒꯤ ꯍꯝꯕꯜ ꯑꯄꯤꯜꯅꯤ, ꯍꯥꯏꯔꯤꯕ ꯍꯥꯌꯔ ꯁꯦꯀꯦꯟꯗꯔꯤꯁꯤ ꯃꯄꯨꯡ ꯐꯥꯍꯟꯕꯤꯌꯨ ꯑꯃꯁꯨꯡ ꯍꯥꯏꯔꯤꯕ ꯑꯩꯈꯣꯏꯅ ꯍꯣꯠꯅꯔꯤꯕ ꯄ꯭ꯔꯣꯁꯦꯁ ꯃꯌꯥꯝꯁꯤꯗ ꯒꯣꯔꯃꯦꯟꯁꯨ ꯃꯇꯦꯡ ꯄꯥꯡꯕꯤꯌꯨ꯫ ꯃꯤꯑꯣꯏ ꯈꯔꯈꯛꯅ ꯔꯥꯖꯅꯤꯇꯤꯒꯤ ꯑꯈꯨꯕ ꯃꯤꯠꯌꯦꯡ ꯌꯦꯡꯉꯒ ꯈꯣꯔꯛꯀꯤ ꯏꯅ ꯂꯥꯏ ꯁꯥꯔꯒ ꯏꯖꯨꯀꯦꯁꯟꯒꯤ ꯃꯉꯥꯜ ꯐꯪꯗ꯭ꯔꯕ ꯑꯄꯪ ꯑꯁꯣ ꯈꯔꯅ ꯍꯥꯏꯕꯁꯦ ꯊꯥꯖꯕꯤꯒꯅꯨ ꯍꯥꯏꯕꯁꯦ ꯑꯩ ꯒꯣꯔꯃꯦꯟꯒꯤ ꯇꯔꯞꯇ ꯍꯟꯅ ꯍꯟꯅ ꯍꯥꯏꯖꯔꯤ꯫ ꯍꯥꯏꯔꯤꯕ ꯃꯤꯑꯣꯏꯁꯤꯡꯁꯤꯅ ꯀꯔꯤꯒꯨꯝꯕ ꯑꯩꯈꯣꯏꯅ ꯇꯧꯔꯤꯕ ꯊꯕꯛ ꯑꯁꯤꯗ ꯃꯁꯥꯒꯤ ꯄꯥꯔꯁꯣꯅꯦꯜ ꯅꯨꯡꯉꯥꯏꯅꯗꯕꯒꯤ ꯑꯃꯁꯨꯡ ꯔꯥꯖꯅꯤꯇꯤꯒꯤ ꯑꯈꯨꯕ ꯃꯤꯠꯌꯦꯡꯗ ꯌꯦꯠꯄ ꯑꯣꯏꯔꯒꯅ ꯑꯩꯈꯣꯏ ꯃꯗꯨꯁꯨ ꯑꯩꯈꯣꯏꯗ ꯁꯦꯡꯗꯣꯛꯄꯤꯌꯨ꯫ ꯑꯩꯈꯣꯏ ꯀꯃꯤꯇꯤꯒ ꯐꯝꯃꯤꯟꯅꯁꯤ꯫ ꯑꯩꯈꯣꯏ ꯁꯨꯡꯍꯥꯏ ꯍꯥꯏꯗꯅ ꯇꯧꯔꯤꯕ ꯊꯕꯛꯁꯤ ꯑꯩꯈꯣꯏ ꯌꯥꯝ ꯄꯦꯟꯗꯦ꯫ ꯀꯔꯤꯒꯨꯝꯕ ꯍꯥꯌꯔ ꯁꯦꯀꯦꯟꯗꯔꯤꯁꯤ ꯑꯣꯏꯍꯧꯗꯕ ꯇꯥꯔꯒꯗꯤ ꯑꯩꯈꯣꯏ ꯒꯣꯔꯃꯦꯟꯒꯤ ꯑꯣꯏꯕ ꯍꯥꯌꯔ ꯁꯦꯀꯦꯟꯗꯔꯤ, ꯒꯣꯔꯃꯦꯟꯅ ꯄꯤꯔꯛꯏꯕ ꯐꯟꯗꯤꯡ ꯃꯌꯥꯝꯁꯤꯡꯁꯦ ꯁꯥꯐꯝ ꯂꯩꯇꯗꯅ ꯂꯩꯔꯤꯕ ꯃꯌꯥꯝꯁꯦ ꯃꯁꯤꯒꯤ ꯔꯦꯁꯄꯣꯟꯁꯤꯕꯤꯂꯤꯇꯤ ꯃꯈꯣꯏ ꯃꯈꯣꯏꯅ ꯄꯨꯒꯗꯕꯅꯤ꯫ ꯃꯗꯨꯗ ꯃꯈꯣꯏꯅ ꯌꯥꯗ꯭ꯔꯒꯅ ꯃꯈꯣꯏꯒꯤ ꯃꯊꯛꯇꯁꯨ ꯑꯩꯈꯣꯏꯅ ꯂꯤꯒꯦꯜ ꯑꯦꯛꯁꯟ ꯂꯧꯈꯠꯀꯅꯤ꯫ ꯅꯠꯇ꯭ꯔꯒꯗꯤ ꯑꯩꯈꯣꯏ ꯃꯈꯣꯏꯒ ꯐꯝꯃꯤꯟꯅꯁꯤ꯫ ꯍꯧꯖꯤꯛꯁꯨ ꯑꯩꯈꯣꯏꯅ ꯃꯈꯣꯏꯗ ꯊꯣꯡ ꯂꯥꯎꯅ ꯍꯥꯡꯗꯣꯛꯏ, ꯑꯄꯤꯜ ꯇꯧꯔꯤ꯫ ꯃꯈꯣꯏ ꯃꯁꯥ ꯃꯁꯥꯁꯨ ꯍꯥꯏꯔꯤꯕ ꯀꯃꯤꯇꯤꯁꯤꯗ ꯌꯥꯎꯕꯅꯤꯅꯦ꯫ RTI ꯊꯥꯔꯤꯕ ꯃꯤꯑꯣꯏꯁꯤꯡꯗꯨ ꯑꯗꯨꯒꯤ ꯃꯅꯨꯡꯗ ꯃꯤ ꯑꯗꯨꯒꯤ ꯃꯤꯑꯣꯏꯁꯤꯡ ꯑꯗꯨꯅ ꯍꯥꯏꯔꯤꯕ ꯔꯤꯖꯣꯂꯨꯁꯟꯁꯤꯡꯁꯤ ꯏꯈꯤꯕꯅꯤ, ꯃꯁꯥꯅ ꯅꯝꯕꯔ 1ꯗ ꯁꯥꯏꯟ ꯇꯧꯈꯤꯕ ꯉꯥꯛꯇꯅꯦꯕ ꯍꯥꯏꯔꯤꯕ ꯀꯃꯤꯇꯤꯁꯤ ꯑꯩꯈꯣꯏ ꯁꯦꯝꯕ ꯃꯇꯝꯗ꯫